Mama, mama tawiro mama. Mama, mama tawiro mama. Mama, tawiro mama. Mama, tawiro mama. Mama. Lari tak tahu Mama, tawiro mama. Mama, tawiro mama. Sige like sa may talok at nagkaya tawiro mama. Mama, tawiro mama. Kaino to bidi si po? Mama. Hagulo siya. Mama. Malay. Nasise, angang sige exam namin ni. Adomay na to bigano. Angang sige kitang sukhalo. Nobi. Noon hang amdan numitaw ng kaisa kaya ba ha? Nasali kaisa kaya ba ha? Yung sige makat ng noong talite mo nung ha? Pero mazugi lakso sa may talo fada. Adomay na to bigano. Angang sige sukhalo. Taling di sa nasa tu English sana. Ibu nga, sukhalo no se. Imalay si di. Siyang siya may puro ka na. Takto ke ngap thiêu ke. Noi namam samang ne. Hao sa hao. Imana loy na ho na gani. Nangi pa khasat na balo shalor sila. Ima, ay chalugige. Oh hoy lai. Yare. Ibu nga, paza na chatlu ko. Laktene singang je kadai jano ba ngatang ne har ma gai je pura sakai ne habni da matam ji jo ayo sangre ne min manga khang ne harami ne ba singang ji di ba matung mak si da ne ain gari su pi pining dri je moi gi pugra ga ne pura kani khang dab je si da ne ba ina khwai de saungning je nang labo kamai toroge lai di hai singau di orokte nang lai ai se kyam kuirage me ai bok tholoktana babalo ai si pukhi mapan yorobane tholokpada tharo thuna lo noise di ba angang ni gai na boko amu tawrai jala ate sidi akhoi nungsibi ni hello da kai dorige kaisi tawde da sum nangi wakhan sum khalam bane adubro ibani se matau karamna naksanna gi bano se khangaude ko adune aseng banuk sibai se adoda ai wa ma haige saudi sarkan ko sauroida nangna haibu kai sauduino sauroi harabnina hairage ko da hoi aiga khangnaram nupa ma lerame kuire pau pharakhidaba kaidorajanu khangdeba adudi hayeng amu pau phora kanda aiga muk toknaraje haraktu jala mana nuksidadana pau pharaktrabane hujikti dadana hele nuksiba khangdeda aise punsigine nupije ongpho koijeraktri da aisune dadaga thengnarubadagi pungau ngawre adodada aina kibam khakti leyeba kari kiriba aina suyam nuksijarakan sida amuk da thoibna pau pharakhidabdo adumaina daloyana su aingondige amuk lapthokidrana khalibani henmaliko khalidudi nangna lapthokidawda ngaire aisu nangna pungau ngau halabani da ayam ta thongge ko
ꯑꯁ ꯀꯩꯅꯣ ꯃꯁꯤ ꯅꯨꯄꯤꯁꯤꯕꯣ ꯐꯣꯟꯒ ꯄꯥꯛꯂꯥꯎ ꯀꯛꯈꯩꯁꯤꯕꯣ ꯑꯁ ꯀꯩꯗꯧꯔꯖꯥꯠꯅꯣ ꯌꯥꯝꯕ ꯃꯐꯝꯗꯤ ꯈꯪꯕꯗ꯭ꯔꯣ? ꯃꯐꯝꯁꯤ ꯅꯣꯏ ꯂꯝꯄꯥꯛ ꯂꯩꯕ ꯑꯗꯥꯏ ꯃꯆꯤꯟꯗꯨ ꯑꯣꯏꯗꯣꯏꯔꯣ ꯀꯔꯥꯏꯋꯥꯏ ꯑꯣꯏꯗꯣꯏꯅꯣ? ꯍꯣꯏ ꯂꯝꯄꯥꯛꯗ ꯈꯤꯇꯪ ꯍꯦꯜꯂꯒ ꯂꯩꯔꯦ. ꯌꯥꯏ ꯈꯪꯉꯦ ꯂꯝꯄꯥꯛ ꯂꯩꯕꯗꯤ ꯈꯪꯉꯦ. ꯃꯥꯡꯗ ꯆꯠꯈ꯭ꯔꯦ. ꯍꯣꯏ ꯌꯥꯔꯦ ꯈꯤꯇꯪ ꯊꯨꯖꯟꯕꯤꯌꯨꯀꯣ. ꯍꯣꯏ. ꯑꯩꯗꯣ ꯈꯤꯇꯪ ꯊꯕꯛ ꯂꯩꯕ. ꯑꯩ ꯉꯥꯛꯇ ꯃꯤ ꯊꯤꯟꯗꯣꯛ ꯊꯤꯟꯖꯤꯟ ꯇꯧꯔꯤ ꯃꯐꯝꯅꯤꯗ ꯀꯅꯥ ꯑꯣꯏꯖꯥꯠꯅꯣ ꯅꯝꯕꯔꯁꯤꯁꯨ ꯑꯅꯧꯕꯅꯤꯅꯦ ꯍꯜꯂꯣ ꯍꯜꯂꯣ ꯀꯅꯥ ꯑꯩꯅꯦ ꯈꯪꯗ꯭ꯔꯕꯣ? ꯀꯅꯥ ꯑꯣꯏꯗꯣꯏꯅꯣ ꯑꯩ ꯚꯥꯞ ꯇꯥꯕ ꯉꯝꯗ꯭ꯔꯦ ꯑꯩꯗꯤ ꯉꯁꯤꯐꯥꯎ ꯅꯪꯒꯤ ꯈꯣꯟꯖꯦꯜꯁꯦ ꯀꯥꯎꯕ ꯂꯩꯇꯦꯗ. ꯈꯣꯟꯖꯦꯜꯁꯦ ꯇꯥꯒꯤꯒꯨꯝꯗꯤ ꯇꯧꯔꯦ ꯀꯅꯥꯅꯣ ꯑꯝꯇ ꯍꯥꯏꯕꯤꯔꯛꯑꯣ ꯑꯩ ꯅꯣꯏ ꯗꯥꯊꯣꯏꯕꯅꯦ. ꯅꯊꯣꯏꯕ ꯀꯩꯅꯣ ꯍꯥꯏꯁꯤꯕꯣ ꯉꯍꯥꯟ ꯃꯈꯩꯅ ꯐꯣꯟ ꯇꯧꯔꯛꯇ꯭ꯔꯒ ꯉꯁꯤꯅ ꯀꯃꯥꯏꯅ ꯇꯧꯔꯛꯏꯕ ꯑꯩꯗꯣ ꯇ꯭ꯔꯦꯅꯤꯡ ꯑꯃ ꯌꯥꯎꯕ ꯆꯠꯄꯅꯦꯕ. ꯑꯗꯨ ꯆꯠꯄꯗ ꯇ꯭ꯔꯦꯟ ꯃꯅꯨꯡꯗ ꯐꯣꯟꯗꯣ ꯍꯨꯔꯥꯟꯈ꯭ꯔꯕ. ꯑꯩ ꯇ꯭ꯔꯦꯅꯤꯡ ꯍꯦꯛ ꯊꯣꯛꯂꯛꯄꯒ ꯌꯨꯝꯐꯧ ꯌꯧꯗ꯭ꯔꯤ ꯏꯃꯥꯟꯅꯕ ꯆꯥꯎꯕ ꯍꯣꯏꯗ ꯆꯪꯉꯒ ꯅꯪꯒꯤ ꯀꯟꯇꯦꯛ ꯅꯝꯕꯔꯁꯤ ꯂꯧꯔꯒ ꯑꯩ ꯀꯣꯜ ꯇꯧꯔꯛꯏꯁꯤꯅꯤ. ꯑꯗꯣ ꯅꯪꯅ ꯀꯩ ꯇꯧꯔꯛꯏꯅꯣꯒ ꯍꯥꯏꯕꯗꯨꯗꯤ ꯑꯩ ꯈꯤꯇꯪ ꯅꯨꯡꯉꯥꯏꯇꯦ. ꯍꯌꯥ ꯇꯥꯊꯣꯏꯕ ꯑꯗꯨꯒꯤ ꯅꯠꯇꯦꯕ ꯑꯝꯇ ꯇꯧꯁꯜꯂ ꯌꯦꯡꯒꯦꯗ ꯅꯪꯅ ꯈꯪꯍꯧꯗꯅ ꯀꯣꯜ ꯇꯧꯁꯜꯂꯛꯄꯗꯣ ꯑꯗꯨꯒꯤ ꯄꯥꯈꯠꯇꯅ ꯍꯥꯏꯈꯤꯕꯅꯦꯕ ꯋꯥꯏꯇꯤꯡꯒ ꯂꯩꯅꯦ ꯁꯤꯅꯅꯤꯗꯅ ꯍꯣꯏ ꯑꯁ ꯃꯁꯤꯃꯨꯛ ꯋꯥꯏꯇꯤꯡ ꯆꯪꯉꯦꯅꯦ ꯑꯗꯣ ꯗꯥꯊꯣꯏꯕ ꯎꯅꯗꯕꯁꯨ ꯀꯨꯏꯔꯦ ꯑꯗꯣ ꯍꯌꯦꯡ ꯑꯝꯇ ꯎꯅꯁꯤꯗꯅ ꯍꯣꯏ ꯌꯥꯏꯌꯦ ꯑꯩꯁꯨ ಉꯅꯅꯤꯡ ꯂꯩꯔꯝꯃꯤꯅꯦ. ꯑꯗꯣ ꯍꯌꯦꯡꯗꯣ ꯏꯕꯥꯅꯤꯒꯤ ꯍꯥꯟꯅꯒꯤ ꯎꯅꯐꯝꯗꯨꯗ ꯄꯨꯡ 12ꯗ ꯊꯦꯡꯅꯁꯤ. ꯍꯣꯏ ꯗꯥꯊꯣꯏꯕ ꯁꯣꯏꯅꯗꯕꯤ. ꯁꯣꯏꯗꯅ ꯊꯣꯛꯂꯛꯑꯒꯦꯀꯣ ꯍꯥꯟꯅꯩ ꯃꯐꯝꯗꯨꯗ. ꯑꯗꯨꯗꯤ ꯊꯝꯃꯒꯦꯀꯣ. ꯍꯧꯖꯤꯛꯈꯛꯇ ꯋꯥꯏꯇꯤꯡ ꯂꯩꯔꯝꯕꯗꯨꯕꯨ ꯄꯥꯏꯗꯕꯤꯒ ꯇꯧꯏꯅꯦ ꯑꯁ ꯀꯩꯅꯣ ꯃꯥ ꯄꯥꯏꯗ꯭ꯔꯤꯁꯤꯕꯣ ꯄꯥꯏꯔꯛꯇꯦꯕꯣ ꯍꯧꯖꯤꯛꯈꯛꯇ ꯋꯥꯏꯇꯤꯡ ꯂꯩꯔꯝꯃꯤꯅꯦ ꯍꯥꯏꯕꯅꯤꯗ ꯀꯩꯅꯣ ꯃꯥꯅ ꯐꯣꯟꯒ ꯄꯥꯏꯗꯕꯤ ꯇꯧꯔꯤꯁꯤꯕꯣ ꯑꯁ ꯈꯣꯏꯗꯧ ꯁꯥꯎꯒꯠꯄꯅꯦ ꯈꯪꯅꯤ ꯃꯥ ꯍꯣꯔꯦꯟ ꯐꯣꯟ ꯇꯧꯔꯛꯈꯤꯖꯅꯨꯕ ꯃꯥ ꯂꯥꯛꯇꯦꯅꯦ ꯑꯗꯨ ꯉꯥꯡꯗꯨꯁꯨ ꯁꯨꯡꯂꯥꯛ ꯑꯁ ꯀꯥꯟꯗꯦꯗ ꯁꯤꯗꯤ ꯌꯨꯝꯗ ꯑꯣꯏꯅ ꯍꯟꯖꯜꯂꯒꯦꯗ ꯃꯗꯨꯒꯤ ꯑꯉꯥꯡꯗꯣ ꯃꯇꯨꯡ ꯃꯅꯥꯎ ꯒꯥꯔꯤꯒꯗꯤ ꯁꯨꯛꯄꯤ ꯄꯤꯕ ꯌꯥꯗ꯭ꯔꯦꯕ ꯃꯗꯣ ꯃꯆꯤꯟꯅ ꯃꯆꯤꯟ ꯊꯤꯔꯤꯕ ꯃꯁꯤꯒꯤ ꯅꯨꯄꯤꯁꯤꯁꯨꯅꯦ ꯈꯪꯅꯦꯕ ꯃꯥ ꯍꯣꯔꯦꯟ ꯐꯣꯟ ꯇꯧꯔꯛꯈꯤꯖꯅꯨ ꯍꯥꯏꯁꯤꯅꯦ ꯑꯩꯅ ꯃꯥ ꯋꯥꯏꯇꯤꯡꯒ ꯂꯩꯔ ꯐꯣꯟ ꯁꯨꯡꯄꯥꯏ ꯄꯥꯏꯗꯦꯕ ꯀꯗꯩꯅꯣ ꯍꯥꯏꯕꯅꯤꯗ ꯃꯥꯅ ꯇꯧꯔꯤꯗꯣ ꯅꯨꯡꯉꯥꯏꯅꯤ. The first clean expression of nationalism came with the French Revolution in 1789. France, as you would remember was a full-fledged territorial state in 1789 under the rule of a ruler monarch. That came in the wake of the French Revolution led ꯀꯩ ꯅꯨꯄꯤꯅꯣ ꯁꯤꯕꯣ ꯐꯣꯟ ꯁꯨꯡꯄꯥꯏ ꯄꯥꯏꯗ꯭ꯔꯤꯁꯤꯕꯣ ꯍꯧꯖꯤꯛꯈꯛꯇꯁꯨ ꯆꯠꯂꯝꯃꯤꯅꯦꯕ ꯐꯣꯟꯁꯦ ꯑꯃꯨꯛꯀꯁꯨ ꯇꯧꯒꯦꯗ ꯄꯥꯏꯔꯛꯇꯦꯅꯦ ꯍꯜꯂꯣ ꯅꯪ ꯀꯥꯏ ꯂꯩꯅꯣꯕ ꯀꯩꯅꯣꯕ ꯅꯪ ꯇꯧꯔꯤꯁꯦ ꯉꯔꯥꯡꯗꯩꯅꯦꯕ ꯅꯪꯅ ꯐꯣꯟ ꯁꯨꯡꯄꯥꯏ ꯄꯥꯏꯗ꯭ꯔꯤꯁꯦ ꯍꯥ ꯍꯣꯏꯕ ꯑꯗꯣ ꯉꯥꯛꯇ ꯊꯝꯃꯣꯕ
ꯃꯁꯤ ꯃꯖꯨ ꯐꯣꯟ ꯇꯧꯁꯤꯜꯂꯛꯑꯦꯅꯦ ꯀꯩꯅꯣ ꯐꯣꯟ ꯑꯃ ꯀꯛꯊꯠꯈꯩꯁꯤꯕꯣ ꯍꯜꯂꯣ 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 ꯍꯧꯖꯤꯛꯀꯗ ꯄꯥꯏꯔꯝꯕ ꯐꯣꯟ ꯄꯥꯏꯗꯦꯅꯦ ꯍꯧꯖꯤꯛꯀꯗ ꯐꯣꯟꯁꯦ ꯄꯥꯏꯔꯝꯗ ꯉꯥꯏꯔꯤꯕꯅꯦꯕ ꯀꯩꯅꯣ ꯃꯥ ꯇꯧꯔꯤꯁꯦ ꯄꯥꯏꯈꯠꯂꯛꯇꯦꯅꯦ ꯑꯃꯨꯛꯀ ꯇꯧꯁꯪꯒꯤꯗ ꯃꯁꯤ ꯌꯧꯔꯛꯑꯦ ꯑꯩ ꯁꯤꯗ ꯂꯩꯌꯦ ꯅꯪ ꯂꯩꯁꯦ ꯀꯥꯏꯗꯅꯣ ꯑꯣ ꯑꯩ ꯆꯪꯉꯦ ꯀꯩꯅꯣ ꯃꯥ ꯇꯧꯔꯤꯁꯤꯕꯣ ꯍꯜꯂꯣ ꯍꯜꯂꯣ ꯀꯩꯅꯣ ꯅꯪ ꯂꯥꯏ ꯂꯥꯏ ꯁꯨꯡꯌꯧ ꯌꯧꯔꯛꯇ꯭ꯔꯤꯁꯤꯕꯣ ꯀꯥꯏꯗꯅꯣ ꯅꯪ ꯂꯥꯛꯏꯁꯦ ꯂꯥꯏ ꯂꯥꯛꯑꯒ ꯍꯧꯖꯤꯛ ꯄꯨꯡ ꯀꯌꯥ ꯇꯥꯒꯦ ꯌꯦꯡꯉꯨ ꯂꯥꯛꯑꯦ ꯃꯤ ꯌꯧꯔꯛꯑꯦ ꯑꯁ ꯀꯩꯅꯣꯕ ꯅꯪ ꯇꯧꯔꯤꯁꯤꯕꯣ ꯀꯌꯥꯝ ꯀꯨꯏꯔꯒꯦ ꯌꯦꯡꯉꯨ ꯑꯩꯅ ꯉꯥꯏꯁꯦ ꯄꯨꯡ 12 ꯍꯥꯏꯅꯕꯅꯦ ꯍꯧꯖꯤꯛ ꯄꯨꯡ 12 ꯍꯦꯜꯂꯕꯅꯦ ꯑꯩ ꯌꯨꯝ ꯍꯟꯒꯦ ꯇꯧꯔꯝꯃꯕꯅꯦ ꯃꯁꯤꯒꯤ ꯃꯤꯁꯦ ꯃꯁꯤꯒꯤ ꯃꯤꯁꯦ ꯄꯥꯏꯔꯣ ꯀꯅꯥꯅꯣ ꯐꯣꯟ ꯇꯧꯔꯛꯏꯗꯨꯅ ꯀꯅꯥꯁꯨ ꯅꯠꯇꯦ ꯀꯩꯅꯣ ꯅꯪ ꯇꯧꯔꯤꯁꯤꯕꯣ ꯉꯁꯥꯏꯗꯒꯤ ꯋꯥꯏꯇꯤꯡ ꯑꯃꯨꯛ ꯂꯩ ꯕꯤꯖꯤ ꯑꯃꯨꯛ ꯂꯩ ꯍꯧꯖꯤꯛ ꯄꯨꯡ ꯀꯌꯥ ꯇꯥꯒꯦꯕ ꯄꯨꯡ 12 ꯊꯦꯡꯅꯁꯦ ꯍꯥꯏꯅꯕꯅꯦ ꯍꯧꯖꯤꯛ ꯄꯨꯡ 12 ꯍꯦꯜꯂꯕꯅꯦ ꯄꯥꯏꯗꯦ ꯄꯥꯏꯔꯛꯇꯦ ꯈꯪꯗꯦꯗ ꯌꯨꯝꯁꯨ ꯊꯕꯛ ꯆꯤꯟꯕꯁꯤꯗ ꯑꯁ ꯆꯤꯟꯕ ꯃꯥꯟꯗꯦꯗ ꯅꯪ ꯇꯧꯔꯤꯁꯦ ꯑꯩ ꯈꯤꯇꯪ ꯅꯨꯡꯉꯥꯏꯇꯦꯗ ꯑꯩ ꯁꯨꯡꯁꯥꯎ ꯁꯥꯎꯔꯝꯗꯕꯅꯦ ꯑꯩ ꯁꯨꯝ ꯆꯤꯡꯅꯔꯦ ꯅꯪꯒꯤ ꯃꯑꯣꯡꯁꯦ ꯃꯇꯝ ꯈꯔ ꯏꯕꯥꯅꯤ ꯄꯥꯎ ꯐꯥꯎꯅꯗꯕꯤꯗ ꯅꯪꯁꯦ ꯇꯪꯗꯤ ꯑꯍꯣꯡꯕ ꯎꯏ ꯑꯁ ꯀꯩꯁꯨ ꯇꯧꯗꯦꯕ ꯂꯥꯛꯑꯣ ꯀꯩꯅꯣ ꯍꯥꯏꯕꯅꯤꯗ ꯅꯪꯗꯤ ꯄꯥꯏꯔꯛꯄ ꯌꯥꯔꯦ ꯀꯩꯅꯣ ꯃꯥꯅ ꯇꯧꯔꯤꯁꯦ ꯗꯗꯥ ꯁꯥꯎꯅꯨꯕ ꯑꯩ ꯊꯕꯛ ꯈꯤꯇꯪ ꯆꯤꯟ ꯇꯧꯕꯅꯦꯕ ꯅꯠꯇꯦ ꯀꯃꯥꯏꯅ ꯁꯥꯎꯔꯣꯏꯗꯣꯏꯅꯣ ꯇꯧꯔꯤ ꯃꯑꯣꯡ ꯇꯧꯗꯨꯕꯣ ꯀꯅꯥꯅꯣ ꯑꯃꯨꯛ ꯐꯣꯟ ꯂꯥꯛꯏꯗꯨꯕꯣ ꯑꯗꯨꯗꯤ ꯄꯥꯏꯔꯣꯗꯅ ꯌꯥꯅꯤꯗ ꯑꯩꯈꯣꯏ ꯑꯗꯨꯝ ꯆꯥꯅꯦ ꯑꯝꯇꯗꯤ ꯄꯥꯏꯔꯛꯎꯗ ꯉꯁꯤꯒꯤ ꯄꯥꯏꯔꯣꯏꯗꯣꯏ ꯖꯥꯠꯂꯥ ꯍꯧꯖꯤꯛ ꯈꯛꯇ ꯄꯥꯏꯔꯝꯃꯤꯅꯦ ꯍꯥꯏꯕꯅꯤꯗ ꯑꯃꯨꯛꯇꯪ ꯇꯧꯔ ꯌꯦꯡꯒꯦ ꯑꯁ ꯈꯪꯗꯦ ꯑꯩ ꯌꯥꯝ ꯅꯨꯡꯉꯥꯏꯇꯦꯗ ꯅꯪꯁꯦ ꯌꯥꯝ ꯆꯤꯡꯅꯔꯦ ꯑꯩ ꯍꯥꯟꯅ ꯌꯥꯝ ꯊꯥꯖꯔꯝꯕꯅꯦ ꯑꯗꯨꯕꯨ ꯊꯥꯖꯕ ꯉꯝꯗ꯭ꯔꯦ ꯃꯇꯝ ꯈꯤꯇꯪ ꯂꯥꯎꯊꯣꯛꯎꯁꯤꯗ ꯅꯪꯅ ꯇꯧꯔꯤ ꯃꯑꯣꯡ ꯇꯧꯁꯦ ꯉꯁꯥꯏꯗꯒꯤ ꯐꯣꯟ ꯇꯧꯏ ꯋꯥꯏꯇꯤꯡ ꯑꯃꯨꯛ ꯂꯩ ꯕꯤꯖꯤ ꯑꯃꯨꯛ ꯂꯩ ꯀꯩꯗꯧꯕ ꯅꯪ ꯇꯧꯔꯤꯁꯦ ꯑꯁ ꯑꯩꯅꯗꯤ ꯊꯃꯣꯏ ꯁꯦꯡꯗꯤ ꯅꯨꯡꯁꯤꯕꯅꯤ ꯑꯗꯨꯏ ꯅꯠꯇꯦꯕ ꯀꯅꯥꯅꯣꯕ ꯑꯃꯨꯛ ꯐꯣꯟ ꯂꯥꯛꯏꯗꯨꯕꯨ ꯄꯥꯏꯔꯣ ꯌꯥꯅꯤ ꯄꯥꯏꯔꯣ ꯀꯗꯥꯏꯅꯣ ꯑꯩ ꯄꯥꯏꯒꯦ ꯀꯩꯅꯣ ꯅꯪ ꯇꯧꯔꯤꯁꯦ ꯍꯥ ꯀꯩꯅꯣꯕ ꯍꯥ ꯀꯩꯅꯣꯕ ꯅꯪꯅ ꯉꯁꯥꯏꯗꯩ ꯐꯣꯟ ꯄꯥꯏꯗ꯭ꯔꯤꯁꯦ ꯐꯣꯟ ꯑꯃꯨꯛ ꯆꯠꯂꯟꯗ ꯋꯥꯏꯇꯤꯡ ꯑꯃꯨꯛ ꯂꯩ ꯕꯤꯖꯤ ꯑꯃꯨꯛ ꯂꯩ ꯀꯩꯅꯣꯕ ꯅꯪ ꯇꯧꯔꯤꯁꯦ ꯍꯥ ꯑꯁꯦꯡꯕ ꯑꯝꯇꯗꯤ ꯍꯥꯏꯔꯛꯑꯣ ꯅꯪꯁꯦ ꯀꯩꯅꯣꯕ ꯀꯅꯥꯁꯨ ꯅꯠꯇꯦꯕ ꯀꯅꯥꯅꯣ ꯅꯪꯕꯣ ꯅꯪꯗꯤ ꯀꯅꯥꯅꯣ ꯍꯣꯏ ꯑꯩꯁꯦ ꯃꯥꯒ ꯈꯪꯅꯔꯤꯕ ꯅꯨꯄꯥꯅꯤ ꯑꯗꯨꯁꯨ ꯌꯥꯝ ꯀꯨꯏꯔꯕ ꯀꯣ ꯍꯧꯖꯤꯛꯁꯦ ꯃꯥꯒ ꯑꯩꯒ ꯗꯦꯠ ꯇꯧꯔꯤ ꯃꯥꯒ ꯑꯩꯒ ꯅꯨꯡꯁꯤꯅꯕꯗꯅꯦ ꯍꯦꯛꯀꯦ ꯈꯟꯒꯅꯨ ꯀꯩꯅꯣꯕ ꯅꯪ ꯇꯧꯔꯤꯁꯦ ꯁꯤꯕꯨ ꯏꯗꯣꯝ ꯆꯥꯔꯕ ꯗꯥꯂꯣꯌꯥ ꯒꯥꯏꯅ ꯀꯅꯥꯅꯣꯕ ꯂꯣꯌꯥ ꯍꯥꯏꯁꯦ ꯍꯥꯏꯔꯛꯑꯣ ꯀꯅꯥꯅꯣꯕ ꯂꯣꯌꯥ ꯍꯥꯏꯁꯦ ꯀꯅꯥꯁꯨ ꯅꯠꯇꯦꯕ ꯀꯅꯥꯁꯨ ꯅꯠꯇ꯭ꯔꯒ ꯀꯩꯅꯣꯕ ꯃꯥ ꯉꯥꯡꯉꯤꯁꯦ ꯅꯪ ꯉꯁꯤꯗꯤ ꯊꯝꯃꯝꯕ ꯉꯝꯃꯔꯣꯏ ꯆꯠꯁꯤ ꯂꯥꯛꯑꯣ ꯂꯥꯛꯑꯣꯗꯤ ꯂꯥꯛꯑꯣ ꯉꯥꯏꯈꯣꯕ ꯋꯥꯔꯤ ꯐꯖꯅ ꯁꯥꯟꯅꯈꯤꯁꯦꯕ ꯉꯥꯏꯈꯣ ꯍꯥꯏꯕ ꯉꯥꯏꯈꯣ ꯉꯥꯏꯈꯣ ꯍꯥꯏꯔꯒ ꯉꯥꯏꯈꯣꯕꯁꯦ ꯉꯥꯏꯈꯣ ꯑꯩꯒꯤ ꯊꯃꯣꯏꯅ ꯑꯁꯨꯛ ꯌꯥꯝꯅ ꯅꯨꯡꯁꯤꯖꯕꯤ ꯅꯪꯅ ꯑꯩꯒꯤ ꯏꯐꯝꯗ ꯃꯤꯅꯝꯕꯤꯔꯝꯂꯒ ꯉꯁꯤꯗꯤ ꯂꯥꯞꯅ ꯆꯠꯈ꯭ꯔꯦ ꯑꯗꯨꯕꯨ ꯅꯪꯅ ꯃꯤꯔꯥꯏꯕꯤꯔꯝꯂꯕ ꯑꯩꯒꯤ ꯊꯃꯣꯏꯁꯤꯅ ꯅꯪꯕꯨꯗꯤ ꯋꯥꯔꯧꯗꯕ ꯉꯝꯗꯦ ꯑꯩꯅ ꯑꯁꯨꯝꯅ ꯍꯤꯡꯗꯨꯅ ꯂꯩꯔꯕꯗꯤ ꯅꯪꯕꯨ ꯃꯄꯣꯛꯁꯤꯃꯒꯤ ꯀꯥꯎꯕ ꯉꯝꯂꯔꯣꯏ ꯅꯪꯕꯨ ꯀꯥꯎꯕ ꯉꯝꯅꯕꯒꯤ ꯄꯥꯝꯕꯩꯗꯤ ꯃꯁꯤ ꯅꯠꯇꯅ ꯑꯩꯒꯤ ꯎꯄꯥꯏ ꯂꯩꯇꯦ